ꯌꯨ ꯊꯛꯄꯒꯤ ꯆꯥꯡꯅ ꯁꯔꯨꯛ ꯑꯍꯨꯝ ꯊꯣꯛꯄꯒꯤ ꯃꯅꯨꯡꯗ ꯁꯔꯨꯛ ꯑꯃ ꯊꯛꯈ꯭ꯔꯦꯕ꯫ ꯀꯥꯅꯕꯤꯁ, ꯒꯥꯟꯖꯥ ꯍꯥꯏꯅ ꯈꯪꯅꯔꯤꯕ ꯑꯁꯤ 3.74% ꯍꯥꯏꯕ ꯃꯇꯝꯗ, ꯉꯁꯥꯏꯒꯤ ꯄꯣꯄꯨꯂꯦꯁꯟꯗꯒꯤ ꯔꯤꯐꯔꯦꯟꯁ ꯂꯧꯕ ꯃꯇꯝꯗ, ꯄꯥꯔꯁꯦꯟꯇꯦꯖ ꯌꯦꯡꯕ ꯃꯇꯝꯗ 1,36,472 ꯌꯧꯈ꯭ꯔꯦꯕ꯫ ꯅꯝꯕꯔ 4, ꯑꯣꯄꯤꯌꯣꯏꯗ, ꯑꯩꯈꯣꯏ ꯅꯝꯕꯔ 4 ꯌꯥꯝꯅ ꯗꯦꯟꯖꯔꯁ ꯑꯣꯏꯕ ꯑꯗꯨꯒꯨꯝꯂꯕ ꯗ꯭ꯔꯒ ꯃꯈꯜ ꯑꯃꯅꯤ꯫ ꯃꯁꯤ 14.22% ꯑꯣꯏꯈ꯭ꯔꯦ꯫ ꯃꯁꯤꯗ ꯁꯤꯖꯤꯟꯅꯕꯒꯤ ꯆꯥꯡ ꯑꯁꯤ 5,18,887 ꯁꯤꯒꯤ ꯊꯥꯛꯇ ꯂꯩꯔꯕꯅꯦꯕ ꯃꯅꯤꯄꯨꯔꯁꯦ꯫ ꯄꯨꯁꯜꯂꯛꯂꯤꯕ ꯗ꯭ꯔꯒ ꯃꯌꯥꯝꯁꯦ ꯅꯍꯥ ꯄꯤꯖꯅꯕ ꯄꯨꯁꯜꯂꯛꯄꯅꯦ, ꯃꯅꯤꯄꯨꯔ ꯃꯨꯠꯊꯅꯕ ꯄꯨꯁꯜꯂꯛꯄꯅꯦꯕ꯫ ꯁꯤꯒꯤ ꯗꯥꯇꯥ ꯃꯌꯥꯝꯁꯦ ꯃꯅꯤꯄꯨꯔ ꯒꯚꯔꯟꯃꯦꯟꯠꯅ ꯈꯣꯝꯖꯤꯟꯕꯤꯔꯀꯥꯟꯗ ꯃꯁꯤ ꯂꯥꯏꯔꯤꯛ ꯑꯣꯏꯅ ꯄꯨꯊꯣꯛꯄꯤꯌꯨ꯫ ꯂꯥꯏꯔꯤꯛ ꯑꯣꯏꯅ ꯄꯨꯊꯣꯛꯑꯒ ꯃꯍꯩ ꯃꯁꯤꯡ ꯇꯝꯕꯗ ꯀꯥꯡꯂꯣꯟꯗ ꯌꯥꯎꯍꯜꯂꯒ ꯀ꯭ꯂꯥꯁ 5ꯇꯒꯤ ꯃꯌꯦꯛ ꯁꯦꯡꯅ ꯇꯝꯍꯜꯂꯣ꯫ ꯃꯗꯨ ꯑꯣꯏꯔꯕꯗꯤ ꯗ꯭ꯔꯒꯀꯤ ꯏꯁꯨ ꯑꯁꯦ ꯍꯟꯊꯒꯅꯤ꯫ ꯃꯗꯨ ꯅꯠꯇ꯭ꯔꯕꯗꯤ ꯑꯩꯈꯣꯏꯒꯤ ꯂꯩꯔꯤꯕ ꯇꯣꯉꯥꯟ ꯇꯣꯉꯥꯟꯕ ꯄꯨꯂꯤꯁꯀꯤ ꯑꯣꯏꯕ ꯌꯥꯏ, ꯑꯥꯔꯃꯤꯒꯤ ꯑꯣꯏꯕ ꯌꯥꯏ, ꯂꯣ ꯏꯟꯐꯣꯔꯁꯃꯦꯟ ꯑꯦꯖꯦꯟꯁꯤꯅ ꯗ꯭ꯔꯒ ꯀꯌꯥ ꯑꯃ ꯐꯥꯔꯒꯁꯨ ꯂꯦꯞꯇꯅ ꯄꯨꯁꯜꯂꯛꯂꯤꯕ ꯗ꯭ꯔꯒꯁꯤꯡꯁꯦ ꯃꯍꯩꯔꯣꯏ ꯈꯨꯟꯅꯥꯏ ꯃꯨꯠꯊꯠꯅꯕ, ꯅꯍꯥ ꯀꯌꯥꯝ ꯄꯤꯖꯅꯕ ꯄꯨꯁꯜꯂꯛꯄꯅꯦ ꯍꯥꯏꯕꯁꯦ ꯃꯌꯦꯛ ꯁꯦꯡꯂꯕꯅꯤ꯫ ꯃꯅꯤꯄꯨꯔ ꯂꯩꯉꯥꯛꯅ ꯉꯁꯤꯃꯛꯇꯒꯤ ꯍꯥꯏꯔꯤꯕ SCERT ꯑꯃꯗꯤ Board of Secondary Education Manipur ꯑꯃꯗꯤ ꯍꯥꯌꯔ ꯁꯦꯀꯦꯟꯗꯔꯤ ꯑꯦꯗꯨꯀꯦꯁꯟ ꯀꯣꯁꯦꯝꯗ ꯏꯟꯁꯇ꯭ꯔꯛꯁꯟ ꯄꯤꯕꯤꯌꯨ꯫ ꯊꯨꯅ ꯀꯔꯤꯀꯨꯂꯝ ꯐ꯭ꯔꯦꯝꯋꯥꯔꯛ ꯑꯃ ꯗ꯭ꯔꯒ ꯌꯨꯁ ꯄ꯭ꯔꯤꯚꯦꯟꯁꯟ ꯑꯦꯗꯨꯀꯦꯁꯟꯒꯤ ꯃꯇꯥꯡ, ꯗ꯭ꯔꯒꯀꯤ ꯑꯦꯗꯨꯀꯦꯁꯟꯒꯤ ꯃꯇꯥꯡꯗ ꯁꯦꯂꯦꯕꯁ ꯀꯔꯤꯀꯨꯂꯝ ꯑꯃ ꯁꯦꯝꯃꯨ ꯍꯥꯏꯗꯅ ꯊꯝꯕꯤꯌꯨ꯫ ꯍꯧꯖꯤꯛ ꯍꯧꯖꯤꯛ NEPꯒꯤ ꯂꯥꯛꯄꯒꯤ ꯃꯇꯨꯡ ꯏꯟꯅ ꯁꯦꯀꯦꯟꯗꯔꯤꯒꯤ ꯁ꯭ꯇꯦꯖ ꯑꯍꯥꯟꯕꯁꯦ ꯕꯣꯔꯗ ꯍꯥꯏꯔꯤꯕ ꯑꯩꯈꯣꯏꯅ ꯈꯪꯅꯔꯤꯕ Board of Secondary Education Manipur ꯍꯥꯏꯅ ꯈꯪꯅꯔꯤꯕ ꯕꯣꯔꯗꯁꯦ, ꯃꯁꯤꯒꯤ ꯁꯦꯀꯦꯟꯗꯔꯤ ꯁ꯭ꯇꯦꯖ ꯑꯍꯥꯟꯕꯒꯤ ꯀ꯭ꯂꯥꯁ 9 ꯑꯃꯗꯤ 10 ꯑꯁꯦ ꯃꯍꯥꯛꯅ ꯑꯣꯏꯔꯤꯕꯅꯤ꯫ ꯁꯦꯀꯦꯟꯗꯔꯤꯒꯤ ꯁ꯭ꯇꯦꯖꯅꯤ꯫ ꯃꯁꯤ ꯀꯥꯎꯟꯁꯤꯜꯅ ꯇꯧꯕꯤꯒꯦ ꯍꯥꯏꯕ꯭ꯔꯥ, ꯕꯣꯔꯗꯅ ꯇꯧꯕꯤꯒꯦ ꯍꯥꯏꯕ꯭ꯔꯥ, ꯑꯁꯦꯡꯕꯃꯛ ꯑꯃ ꯃꯤꯌꯥꯝꯗ ꯈꯪꯍꯟꯕꯤꯔꯣ꯫ ꯑꯗꯨꯒ ꯗ꯭ꯔꯒ ꯑꯦꯗꯨꯀꯦꯁꯟꯒꯤ ꯃꯇꯥꯡꯗ, ꯗ꯭ꯔꯒ ꯌꯨꯁ ꯄ꯭ꯔꯤꯚꯦꯟꯁꯟ ꯑꯦꯗꯨꯀꯦꯁꯟꯒꯤ ꯃꯇꯥꯡꯗ ꯀꯔꯤꯀꯨꯂꯝ ꯑꯃ ꯁꯦꯝꯃꯀꯥꯟꯗ ꯑꯊꯨꯕꯗ ꯃꯍꯩꯔꯣꯏꯁꯤꯡꯗ ꯐꯪꯍꯜꯂꯀꯥꯟꯗ ꯇꯝꯍꯟꯕꯤꯌꯨ ꯍꯥꯏꯕꯁꯦ MSFꯀꯤ ꯗꯤꯃꯥꯟꯅꯤ꯫ ꯀꯔꯤꯒꯨꯝꯕ ꯊꯕꯛ ꯑꯣꯏꯅ ꯄꯥꯡꯊꯣꯛꯇ꯭ꯔꯗꯤ ꯑꯀꯟ ꯑꯀꯟꯕ ꯈꯣꯡꯖꯪ ꯆꯪꯁꯤꯟꯒꯅꯤ ꯍꯥꯏꯕꯁꯦ ꯃꯅꯤꯄꯨꯔ ꯂꯩꯉꯥꯛꯅ ꯇꯥꯕꯤꯒꯗꯧꯅꯤ, ꯈꯪꯕꯤꯒꯗꯧꯅꯤ ꯍꯥꯏꯔꯒ ꯑꯩ ꯇꯦꯟꯁꯤꯟꯖꯩ꯫ ꯄꯨꯝꯅꯃꯛꯄꯨ ꯊꯥꯒꯠꯆꯔꯤ꯫